ꯂꯦꯕꯔ ꯀꯥꯔꯗ ꯄꯥꯏꯕ ꯃꯅꯤꯄꯨꯔꯒꯤ ꯁꯤꯟꯃꯤ ꯕꯦꯅꯤꯐꯤꯁꯔꯤ 26,000ꯇ ꯑꯄꯨꯟꯕ ꯂꯨꯄꯥ ꯀ꯭ꯔꯣꯔ 17ꯀꯤ ꯁꯦꯟꯐꯝꯁꯤꯡ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯉꯁꯤꯗꯒꯤ ꯕꯦꯅꯤꯐꯤꯁꯔꯤꯁꯤꯡꯗ ꯐꯪꯍꯟꯕ ꯍꯧꯈ꯭ꯔꯦ꯫ ꯂꯣꯏꯅꯅ ꯂꯥꯛꯀꯗꯧꯔꯤꯕ ꯂꯣꯛ ꯁꯚꯥ ꯏꯂꯦꯛꯁꯟ ꯑꯁꯤꯗ ꯃꯅꯤꯄꯨꯔꯒꯤ MP seat ꯑꯅꯤꯃꯛ BJPꯒꯤ ꯃꯤꯔꯦꯞ ꯊꯥꯒꯠꯇꯨꯅ ꯁꯦꯟꯇꯔꯗ ꯄꯥꯜꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯩꯉꯥꯛ ꯑꯁꯤ ꯍꯦꯟꯅ ꯃꯄꯥꯡꯒꯜ ꯀꯟꯈꯠꯍꯟꯁꯤ ꯍꯥꯏꯅ ꯆꯤꯐ ꯃꯤꯅꯤꯁꯇꯔ N ꯕꯤꯔꯦꯟꯅ ꯃꯤꯌꯥꯝꯗ ꯑꯥꯄꯤꯜ ꯇꯧꯈ꯭ꯔꯦ꯫ ꯂꯦꯕꯔ ꯗꯤꯄꯥꯔꯠꯃꯦꯟꯠꯀꯤ ꯃꯈꯥꯗ Manipur Building and Other Construction Workers Welfare Boardꯅ ꯁꯤꯟꯗꯨꯅ ꯏꯝꯐꯥꯜꯒꯤ ꯍꯞꯇꯥ ꯀꯥꯡꯖꯩꯕꯨꯡꯗ ꯂꯦꯕꯔ ꯀꯥꯔꯗ ꯍꯣꯜꯗꯔꯁꯤꯡꯗ ꯇꯣꯉꯥꯟ ꯇꯣꯉꯥꯟꯕ ꯕꯦꯅꯤꯐꯤꯠ ꯁ꯭ꯀꯤꯝꯁꯤꯡ ꯐꯪꯍꯟꯕꯒꯤ ꯑꯆꯧꯕ ꯊꯧꯔꯝ ꯑꯃ ꯄꯥꯡꯊꯣꯛꯈꯤꯕꯅꯤ꯫ ꯍꯥꯏꯔꯤꯕ ꯊꯧꯔꯝ ꯑꯁꯤꯗ ꯋꯥ ꯉꯥꯡꯕꯗ ꯆꯤꯐ ꯃꯤꯅꯤꯁꯇꯔꯅ ꯃꯈꯥ ꯇꯥꯔꯗꯨꯅ ꯃꯅꯤꯄꯨꯔ ꯑꯁꯤ ꯍꯧꯖꯤꯛ ꯄꯤꯁꯀꯤ ꯂꯝꯕꯤꯗ ꯆꯪꯁꯤꯜꯂꯛꯂꯤ꯫ ꯁ꯭ꯇꯦꯠ ꯑꯁꯤꯗ ꯏꯔꯥꯡ ꯂꯩꯔꯕꯁꯨ ꯆꯥꯎꯈꯠ ꯊꯧꯔꯥꯡꯗꯤ ꯄꯥꯏꯈꯠꯇꯕ ꯌꯥꯗꯕꯅ ꯂꯩꯉꯥꯛ ꯑꯁꯤꯅ ꯆꯥꯎꯈꯠ ꯊꯧꯔꯥꯡꯁꯨ ꯂꯦꯞꯇꯅ ꯄꯥꯏꯈꯠꯂꯤ꯫ ꯂꯣꯏꯅꯅ ꯃꯅꯤꯄꯨꯔꯒꯤ ꯏꯔꯥꯡ ꯑꯁꯤꯅ ꯑꯋꯥ ꯆꯩꯊꯦꯡ ꯐꯪꯂꯕ ꯂꯦꯕꯔ ꯀꯥꯔꯗ ꯄꯥꯏꯕ ꯁꯤꯟꯃꯤꯁꯤꯡꯗ accidental death benefit, natural death benefit ꯑꯃꯗꯤ ꯑꯦꯖꯨꯀꯦꯁꯅꯦꯜ ꯕꯦꯅꯤꯐꯤꯠꯅꯆꯤꯡꯕ ꯇꯣꯉꯥꯟ ꯇꯣꯉꯥꯟꯕ ꯁ꯭ꯀꯤꯝꯒꯤ ꯃꯈꯥꯗ ꯕꯦꯅꯤꯐꯤꯁꯔꯤꯁꯤꯡꯅ ꯐꯪꯐꯝ ꯊꯣꯛꯄ ꯁ꯭ꯀꯤꯝꯒꯤ ꯃꯇꯨꯡ ꯏꯟꯅ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯐꯪꯍꯟꯕ ꯍꯧꯔꯦ꯫ ꯂꯦꯕꯔ ꯀꯥꯔꯗ ꯄꯥꯏꯕ ꯁꯤꯟꯃꯤꯁꯤꯡꯅ ꯆꯍꯤ 60 ꯁꯨꯔꯛꯄ ꯃꯇꯝꯗ ꯄꯦꯟꯁꯟ ꯁ꯭ꯀꯤꯝꯁꯨ ꯄꯤꯅꯕ ꯄ꯭ꯔꯥꯏꯝ ꯃꯤꯅꯤꯁꯇꯔꯅ ꯍꯧꯗꯣꯛꯈ꯭ꯔꯦ꯫ ꯃꯁꯤꯅ ꯏꯝꯄ꯭ꯂꯤꯃꯦꯟꯠ ꯇꯧꯕ ꯍꯧꯔꯛꯄꯒ ꯑꯍꯜ ꯑꯣꯏꯔꯕ ꯁꯤꯟꯃꯤꯁꯤꯡꯁꯨ ꯊꯥ ꯑꯃꯗ ꯂꯨꯄꯥ 3,000 ꯐꯪꯂꯒꯅꯤ ꯍꯥꯏꯅ ꯐꯣꯡꯗꯣꯛꯈꯤ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔ ꯃꯤꯌꯥꯝꯒꯤ ꯌꯥꯏꯐꯅꯕ ꯄꯥꯏꯈꯠꯈꯤꯕ ꯏꯟꯅꯔ ꯂꯥꯏꯟ ꯄꯔꯃꯤꯠ ꯁꯤꯁꯇꯦꯝ ꯃꯤꯌꯥꯝꯅ ꯀꯥꯎꯐꯝ ꯊꯣꯛꯇꯦ ꯍꯥꯏꯔꯗꯨꯅ ꯐ꯭ꯔꯤ ꯃꯨꯚꯃꯦꯟꯠ ꯔꯦꯖꯤꯝ ꯂꯧꯊꯣꯛꯈꯤꯕ ꯑꯃꯗꯤ ꯕꯣꯔꯗꯔ ꯐꯦꯟꯁꯤꯡ ꯇꯧꯕꯒꯤ ꯊꯕꯛ ꯍꯧꯈꯤꯕ ꯀꯌꯥ ꯑꯁꯤꯒꯤ ꯇꯧꯕꯤꯃꯜ ꯈꯪꯅ ꯊꯕꯛ ꯇꯧꯁꯤ ꯍꯥꯏꯅ ꯆꯤꯐ ꯃꯤꯅꯤꯁꯇꯔꯅ ꯅꯥꯀꯣꯏꯅꯅ ꯂꯣꯛ ꯁꯚꯥꯒꯤ ꯏꯂꯦꯛꯁꯟꯒꯤ ꯚꯣꯠ ꯈꯣꯝꯈꯤ꯫ ꯃꯅꯤꯄꯨꯔꯒꯤ ꯄ꯭ꯔꯖꯥꯅ ꯇꯥꯜꯂꯤꯕ ꯐꯦꯟꯁꯤꯡ ꯇꯧꯕ ꯍꯥꯏꯕꯁꯦ ꯇꯧꯐꯝ ꯊꯣꯛꯏ, ꯐ꯭ꯔꯤ ꯃꯨꯚꯃꯦꯟꯠ ꯔꯤꯖꯤꯝ ꯀꯛꯄ ꯍꯥꯏꯁꯦ ꯀꯛꯐꯝ ꯊꯣꯛꯑꯦꯅ ꯀꯛꯊꯠꯂꯛꯏꯁꯤꯅꯤꯅꯦ꯫ ꯁꯤ ꯀꯔꯝꯕ ꯁꯔꯀꯥꯔꯅ ꯇꯧꯔꯒꯦ ꯍꯥꯏꯕꯅꯤ? ꯃꯅꯤꯄꯨꯔꯒꯤꯗꯃꯛꯇ ꯚꯥꯔꯠ ꯁꯔꯀꯥꯔꯅ ꯇꯧꯔꯛꯏꯕ ꯈꯔꯁꯦ, ꯏꯟꯅꯔ ꯂꯥꯏꯟ ꯄꯔꯃꯤꯠꯁꯦ ꯉꯁꯤꯗꯒꯤꯅ ꯆꯍꯤ 20-30 ꯃꯃꯥꯡ ꯆꯠꯄꯤꯔꯝꯃꯕ, ꯐꯦꯟꯁꯤꯡ ꯇꯧꯁꯟꯕꯤꯔꯝꯃꯕ, ꯆꯍꯤ 20-30 ꯃꯃꯥꯡꯗ FMRꯁꯦ ꯆꯍꯤ 20-30 ꯃꯃꯥꯡꯗ ꯂꯧꯊꯣꯛꯄꯤꯔꯝꯃꯗꯤ, ꯉꯁꯤ ꯅꯈꯣꯏ ꯑꯩꯈꯣꯏꯒꯤ ꯇꯝꯄꯥꯛꯁꯦ ꯀꯨꯝꯃꯒ ꯑꯦꯇꯦꯛ ꯇꯧꯕ ꯉꯝꯃꯤꯁꯦ ꯉꯝꯒꯗ꯭ꯔꯥ ꯉꯝꯃꯣꯏꯗ꯭ꯔꯥ? ꯃꯁꯤ ꯅꯪ ꯄꯨꯟꯅ ꯈꯜꯂꯣꯕ꯫ ꯇꯥꯏꯅꯕ ꯅꯠꯇꯦ, ꯕ꯭ꯂꯦꯝ ꯇꯧꯕ ꯅꯠꯇꯦ꯫ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯇꯧꯕꯤꯔꯛꯏꯕ ꯁꯤꯒꯤ ꯃꯔꯨꯑꯣꯏꯕ ꯑꯅꯤ ꯑꯍꯨꯝꯁꯦ, ꯁꯤꯒꯤ ꯄꯣꯠꯁꯦ ꯊꯃꯣꯏꯗꯒꯤ ꯀꯥꯎꯒꯅꯨ꯫ ꯃꯅꯤꯄꯨꯔ ꯍꯧꯖꯤꯛ ꯌꯥꯝꯅ ꯁꯤꯆꯨꯋꯦꯁꯟ ꯑꯃꯗ ꯂꯩꯔꯕꯅꯤꯅ, ꯃꯅꯤꯄꯨꯔ ꯀꯟꯅꯕꯒꯤꯗꯃꯛꯇ ꯑꯩꯈꯣꯏ ꯚꯥꯔꯠꯀ ꯃꯔꯨꯞ ꯑꯣꯏꯗꯕ ꯌꯥꯔꯣꯏ꯫ ꯚꯥꯔꯠꯀꯤ ꯂꯩꯔꯤꯕ ꯂꯤꯗꯔꯁꯤꯡꯁꯤꯒ ꯑꯩꯈꯣꯏ ꯃꯔꯨꯞ ꯑꯣꯏꯔꯀꯥꯟꯗ ꯃꯣꯏꯒꯤ ꯃꯇꯦꯡꯗꯒꯤ ꯑꯩꯈꯣꯏ ꯃꯅꯤꯄꯨꯔ ꯀꯜꯍꯧꯗꯕ ꯌꯥꯔꯣꯏ꯫